ꯑꯁ ꯃꯁꯛꯁꯦ ꯅꯨꯄꯤ ꯊꯤꯕ ꯅꯨꯄꯥ ꯌꯥꯝ ꯃꯥꯜꯂꯦ ꯀꯩꯕ ꯀꯩꯝ ꯍꯥꯏꯗꯦꯗ ꯇꯥꯅꯨꯁꯤ ꯍꯥꯠꯁꯤ ꯀꯥꯏꯔꯦ ꯅꯪ ꯍꯧꯖꯤꯛꯀꯤꯗꯣ ꯑꯅꯤꯔꯛ ꯑꯝꯇ ꯀꯣꯔꯛꯑꯣ ꯇꯥꯅꯨꯁꯤ ꯑꯗꯣ ꯅꯪ ꯀꯔꯤ ꯆꯥꯅꯤꯡꯉꯤ ꯑꯩꯔꯣ ꯇꯥꯅꯨꯁꯤ ꯄꯤꯖꯥ ꯆꯥꯅꯤꯡꯉꯤ ꯅꯅꯥꯎ ꯄꯤꯖꯥꯗꯣ lupa 50 ꯈꯛꯇ ꯄꯤꯔꯛꯑꯣ ꯀꯩꯅꯣ ꯍꯥꯏꯁꯤꯕꯣ ꯄꯤꯖꯥꯕꯨ lupa 50ꯒꯤ ꯌꯥꯝꯃꯜꯂꯦ ꯍꯥꯏꯔꯣ ꯅꯅꯥꯎ ꯄꯤꯖꯥꯗꯣ lupa 10 ꯈꯛꯇ ꯄꯤꯔꯛꯑꯣ ꯂꯣꯏꯔꯦꯍꯦ ꯑꯗꯣ ꯇꯥꯅꯨꯁꯤ ꯍꯌꯦꯡꯋꯥꯏ ꯑꯩꯁꯦ ꯅꯣꯏ ꯌꯨꯝꯗ ꯅꯨꯡꯉꯥꯏꯅ ꯊꯝꯕꯤꯒꯗ꯭ꯔꯣ ꯂꯨꯅ ꯊꯝꯕꯤꯕꯩ ꯋꯥꯗꯤꯅꯦ 이래 ꯍꯦꯟꯅ ꯊꯝꯕꯤꯒꯦ ꯍꯥꯏꯕꯅꯤ ꯑꯩ ꯇꯧꯔꯛꯀꯦ ꯌꯦꯡꯉꯣ ꯑꯗꯣ ꯇꯥꯅꯨꯁꯤ ꯑꯩ ꯋꯥ ꯑꯃ ꯍꯥꯏꯒꯦ ꯑꯩꯗꯤ ꯉꯁꯤꯁꯦ ꯅꯣꯏ ꯌꯨꯝꯗ ꯌꯥꯝ ꯆꯠꯅꯤꯡꯉꯦꯕ ꯑꯁ ꯍꯥꯠꯀꯁꯤ ꯀꯥꯏꯔꯦ ꯆꯠꯂꯁꯦ ꯍꯥꯏꯔꯣ ꯍꯣꯏ ꯆꯠꯂꯁꯦ ꯑꯗꯨꯗ ꯉꯁꯤꯁꯦ ꯑꯁ ꯀꯩꯗꯧꯔꯒꯦꯕ ꯃꯥꯄꯟꯅꯤ ꯄꯥꯜꯂꯦ ꯍꯥꯏꯕ꯭ꯔꯥ ꯀꯩꯅꯣꯝ ꯍꯥꯏꯕꯅꯤꯅꯦ ꯁꯨꯃꯥꯡ ꯃꯥꯡꯒꯣꯜꯁꯨ ꯂꯩꯇꯦ ꯇꯧꯔꯤꯁꯦ ꯑꯗꯨ ꯑꯣꯏꯁꯨ ꯀꯥꯏꯗꯦ ꯃꯇꯝ ꯌꯥꯝ ꯂꯩꯔꯤꯗ ꯑꯕꯦ ꯑꯩ ꯌꯨꯝꯒꯁꯦ ꯄꯥꯜꯂꯔꯣꯏꯁꯤꯔꯥꯅ ꯈꯜꯂꯦꯗ ꯂꯣꯏꯔꯦꯍꯦ ꯌꯨꯝ ꯍꯤꯡꯒꯣꯜꯒꯁꯦ ꯃꯤꯉꯣꯟꯗ ꯂꯣꯏ ꯌꯣꯟꯊꯣꯛꯑꯁꯤꯔꯥꯅ ꯈꯜꯂꯝꯅꯦ ꯀꯩꯅꯣ ꯇꯥꯛꯄꯤꯌꯨꯗꯨꯕꯣ ꯑꯗꯨꯃꯥꯏ ꯍꯥꯏꯅꯣ ꯂꯩꯔꯤꯕ ꯌꯨꯝ ꯍꯤꯡꯒꯣꯜꯗꯣ ꯇꯥꯅꯨꯁꯤ ꯑꯃꯗꯤ ꯑꯩꯒꯤ ꯅꯠꯇ꯭ꯔꯣ ꯑꯁ ꯍꯥꯠꯀꯁꯤ ꯀꯥꯏꯔꯦ